ꯑꯍꯥꯟꯕ ꯃꯛꯇꯗ ꯃꯌꯥꯝꯕꯨ ꯇꯔꯥꯝꯅ ꯑꯣꯛꯆꯕꯒ ꯂꯣꯏꯅꯅ ꯀꯦꯔꯣꯂꯤꯅꯥ ꯈꯥꯏꯗꯦꯝꯅ ꯏꯀꯣꯛꯅꯣꯅ ꯈꯨꯔꯨꯝꯖꯔꯤ꯫ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯐꯠꯇ꯭ꯔꯕ ꯅꯤꯡꯊꯧꯗ ꯂꯃꯟ ꯈꯣꯝꯕ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯅꯤꯡꯊꯤꯈꯨꯜ ꯀꯧꯕ ꯌꯥꯝꯅ ꯄꯥꯛ ꯆꯥꯎꯔꯕ ꯂꯝꯗꯝꯅꯤ꯫ ꯃꯄꯥꯜ ꯊꯣꯡꯗ ꯅꯨꯡꯁꯤꯅꯕ ꯁꯥꯔꯕꯁꯨ ꯃꯅꯨꯡꯗꯗꯤ ꯑꯃꯒ ꯑꯃꯒ ꯊꯥꯡ ꯄꯥꯏꯗꯦꯗ ꯈꯥꯛꯄ ꯂꯝꯗꯝꯅꯤ꯫ ꯂꯝꯗꯝ ꯑꯁꯤꯕꯨ ꯉꯥꯛꯇꯨꯅ ꯅꯤꯡꯊꯧ ꯑꯣꯏꯅ ꯄꯥꯜꯂꯤꯕ ꯃꯍꯥꯛꯇꯨꯒꯤ ꯃꯃꯤꯡꯅ ꯅꯤꯡꯊꯧ ꯄꯨꯔꯦꯝꯕ ꯍꯥꯏꯅ ꯀꯧꯔꯝꯃꯤ꯫ ꯍꯥꯏꯔꯤꯕ ꯅꯤꯡꯊꯤꯈꯨꯜ ꯂꯝꯗꯝ ꯑꯁꯤꯗ ꯆꯥꯏꯊꯦꯜ ꯍꯥꯏꯅ ꯈꯪꯅꯕ ꯑꯄꯤꯛꯄ ꯈꯨꯡꯒꯪ ꯑꯃꯈꯛꯁꯨ ꯂꯩꯔꯝꯃꯤ꯫ ꯍꯥꯏꯔꯤꯕ ꯈꯨꯡꯒꯪ ꯑꯁꯤꯗ ꯈꯨꯟꯗꯥꯔꯤꯕ ꯃꯤꯑꯣꯏꯁꯤꯡ ꯑꯗꯨ ꯌꯣꯠ ꯁꯨꯕꯒꯤ ꯁꯤꯟꯐꯝꯅ ꯃꯔꯨ ꯑꯣꯏꯅ ꯍꯩꯅꯩ꯫ ꯅꯨꯄꯤꯁꯤꯡꯅ ꯌꯨꯝ ꯌꯨꯝꯗ ꯌꯨꯝꯒꯤ ꯊꯕꯛ ꯇꯧꯗꯨꯅ ꯏꯪꯈꯣꯜ ꯀꯣꯏꯗꯨꯅ ꯃꯆꯥ ꯃꯁꯨ ꯁꯦꯟꯅꯗꯨꯅ ꯂꯩ꯫ ꯑꯗꯨꯒ ꯃꯥꯒꯤ ꯅꯨꯄꯥꯁꯤꯡꯅ ꯌꯣꯠ ꯁꯨꯕꯒꯤ ꯊꯕꯛ ꯇꯧꯅꯩ꯫ ꯌꯣꯠ ꯁꯨꯕ ꯃꯌꯥꯝꯒꯤ ꯃꯔꯛꯇ ꯊꯣꯞꯄ ꯍꯥꯏꯔꯤꯕ ꯃꯤꯑꯣꯏ ꯑꯁꯤꯅ ꯈ꯭ꯋꯥꯏꯗꯒꯤ ꯃꯈꯨꯠ ꯃꯁꯥ ꯍꯩꯕ, ꯃꯈꯨꯠ ꯅꯥꯟꯕ, ꯊꯕꯛ ꯐꯖꯅ ꯁꯨꯕ ꯍꯩꯕ ꯃꯤꯑꯣꯏꯅꯤ꯫ ꯃꯥꯒꯤ ꯑꯁꯤꯒꯨꯝꯕ ꯃꯒꯨꯟꯁꯤꯡ ꯑꯁꯤꯅ ꯂꯝꯗꯝ ꯑꯗꯨꯒꯤ ꯃꯤꯌꯥꯝꯅ ꯃꯥꯕꯨ ꯃꯁꯛ ꯈꯪꯕꯤ, ꯏꯀꯥꯏ ꯈꯨꯝꯅꯩ ꯑꯃꯗꯤ ꯊꯥꯛ ꯋꯥꯡꯅ ꯊꯝꯕꯤ꯫ ꯆꯥꯏꯊꯦꯜ ꯈꯨꯡꯒꯪ ꯑꯁꯤꯒꯤ ꯑꯣꯏꯅꯗꯤ ꯈ꯭ꯋꯥꯏꯗꯒꯤ ꯃꯆꯤꯟ ꯆꯠꯄ, ꯁꯦꯜ ꯄꯥꯏꯕ ꯏꯃꯨꯡꯁꯤ ꯊꯣꯞꯄꯒꯤ ꯏꯃꯨꯡꯅ ꯑꯣꯏꯔꯝꯃꯤ꯫ ꯑꯗꯨꯕꯨ ꯊꯣꯞꯄꯒꯤ ꯑꯐꯕ ꯃꯒꯨꯟ ꯍꯥꯏꯒꯗ꯭ꯔꯥ, ꯐꯠꯇꯕ ꯃꯒꯨꯟ ꯍꯥꯏꯒꯗ꯭ꯔꯥ, ꯃꯍꯥꯛꯁꯤ ꯌꯥꯝꯅ ꯁꯥꯊꯤ꯫ ꯑꯃꯨꯛ ꯉꯥꯡꯈꯤꯕ ꯋꯥꯁꯤꯅ ꯑꯔꯣꯏꯕ ꯑꯣꯏ, ꯑꯅꯤꯔꯛ ꯍꯟꯅ ꯉꯥꯡꯗꯦ꯫ ꯀꯅꯥꯃꯠꯇꯅꯁꯨ ꯃꯥꯒꯤ ꯃꯊꯛꯇ ꯅꯠꯇ꯭ꯔꯒ ꯃꯥꯒꯤ ꯃꯇꯨꯡꯗ ꯋꯥ ꯉꯥꯡꯅꯕ ꯌꯥꯗꯦ꯫ ꯀꯅꯥꯒꯨꯝꯕ ꯃꯤꯑꯣꯏ ꯑꯃꯅ ꯃꯥꯅ ꯁꯥꯕ ꯌꯣꯠꯀꯤ ꯄꯣꯠꯆꯩꯁꯤꯡꯗ ꯂꯛꯅꯕ ꯅꯠꯇ꯭ꯔꯒ ꯐꯥꯒꯤ ꯖꯣꯒꯥꯏ ꯇꯧꯔꯛꯂꯕꯗꯤ ꯃꯤꯑꯣꯏ ꯑꯗꯨ ꯃꯥꯅ ꯑꯍꯛꯄ ꯗꯟꯗꯤ ꯄꯤꯔꯝꯃꯤ꯫ ꯃꯔꯝ ꯑꯁꯤꯅ ꯆꯥꯏꯊꯦꯜ ꯈꯨꯡꯒꯪ ꯑꯗꯨꯗ ꯊꯣꯞꯄ ꯍꯥꯏꯔꯤꯕ ꯅꯨꯄꯥ ꯑꯁꯤ ꯃꯤꯑꯣꯏ ꯈꯔꯅꯁꯨ ꯒꯨꯟꯗꯥ ꯑꯃꯒꯨꯝꯅ ꯈꯟꯅꯩ꯫ ꯃꯇꯥꯡ ꯑꯁꯤꯗ ꯅꯤꯡꯊꯤꯈꯨꯜ ꯂꯝꯗꯝꯒꯤ ꯏꯅꯤꯡꯊꯧ ꯄꯨꯔꯦꯝꯕꯅ ꯌꯥꯊꯪ ꯑꯃ ꯊꯣꯛꯂꯤ, ꯃꯗꯨꯗꯤ ꯆꯥꯏꯊꯦꯜ ꯈꯨꯡꯒꯪꯗ ꯂꯩꯔꯤꯕ ꯌꯣꯠ ꯁꯨꯕ ꯃꯤꯑꯣꯏꯁꯤꯡꯅ ꯊꯥꯒꯤ ꯑꯣꯏꯅ ꯁꯅꯥ ꯀꯣꯅꯨꯡꯗ ꯁꯦꯜ ꯊꯤꯒꯗꯕꯅꯤ, ꯃꯗꯨ ꯅꯠꯇ꯭ꯔꯕꯗꯤ ꯌꯣꯠ ꯁꯨꯕ ꯌꯥꯔꯣꯏ꯫ ꯑꯁꯨꯝꯅ ꯌꯥꯊꯪ ꯄꯤꯔꯛꯄ ꯑꯗꯨꯗ ꯌꯣꯠ ꯁꯨꯕ ꯃꯤꯑꯣꯏꯁꯤꯡ ꯑꯗꯨ ꯌꯥꯝꯅ ꯁꯥꯎꯅꯔꯝꯃꯤ꯫ ꯑꯗꯨꯕꯨ ꯂꯩꯕꯥꯛ ꯅꯤꯡꯊꯧ ꯀꯤꯕꯅ ꯃꯄꯥꯜ ꯊꯣꯛꯅ ꯋꯥ ꯉꯥꯡꯕꯗꯤ ꯉꯝꯂꯝꯗꯦ꯫ ꯑꯗꯨꯕꯨ ꯊꯧꯅꯥ ꯐꯕ, ꯑꯀꯤꯕ ꯂꯩꯇꯕ ꯊꯣꯞꯄꯅꯗꯤ ꯃꯥꯒꯤ ꯈꯨꯟꯖꯥꯁꯤꯡ ꯍꯦꯛ ꯍꯦꯛ ꯄꯨꯟꯁꯤꯟꯅꯗꯨꯅ ꯃꯤꯐꯝ ꯑꯃ ꯐꯝꯃꯤ꯫ ꯑꯗꯨꯒ ꯃꯤꯐꯝ ꯑꯗꯨꯗ ꯃꯥꯅ ꯑꯁꯨꯝꯅ ꯐꯣꯡꯗꯣꯛꯂꯝꯃꯤ ꯃꯈꯧ ꯄꯣꯡꯅ: "ꯑꯩꯒꯤ ꯅꯨꯡꯁꯤꯔꯕ ꯈꯨꯟꯖꯥꯁꯤꯡ, ꯏꯅꯤꯡꯊꯧ ꯄꯨꯔꯦꯝꯕꯒꯤ ꯁꯅꯥ ꯌꯥꯊꯪ ꯂꯩꯕꯥꯛ ꯇꯥꯍꯟꯖꯕꯗꯤ ꯅꯠꯆꯗꯦ꯫ ꯑꯗꯨꯕꯨ ꯍꯟꯗꯛ ꯏꯅꯤꯡꯊꯧꯅ ꯑꯩꯈꯣꯏꯒꯤ ꯏꯊꯛꯇ ꯄꯤꯔꯛꯂꯤꯕ ꯌꯥꯊꯪ ꯑꯁꯤꯗꯤ ꯇꯁꯦꯡꯅ ꯑꯩ ꯊꯋꯥꯏ ꯍꯛꯆꯥꯡ ꯌꯥꯎꯅ ꯌꯥꯖꯅꯤꯡꯗꯦ꯫ ꯅꯤꯡꯊꯤꯈꯨꯜ ꯂꯝꯗꯝꯒꯤ ꯈꯨꯡꯒꯪꯁꯤꯡꯒꯤ ꯃꯅꯨꯡꯗ ꯑꯩꯈꯣꯏꯒꯤ ꯆꯥꯏꯊꯦꯜ ꯈꯨꯡꯒꯪ ꯑꯁꯤꯅ ꯈ꯭ꯋꯥꯏꯗꯒꯤ ꯁꯣꯠꯊꯕ ꯈꯨꯡꯒꯪ ꯑꯣꯏꯔꯤ꯫ ꯑꯗꯨꯒꯤꯁꯨ ꯃꯊꯛꯇ ꯏꯅꯤꯡꯊꯧꯅꯁꯨ ꯑꯆꯥꯟ ꯃꯤꯔꯥꯏ ꯅꯥꯏꯕ ꯃꯤꯠꯌꯦꯡ ꯑꯃ ꯑꯩꯈꯣꯏꯗ ꯌꯦꯡꯗꯦ꯫ ꯃꯌꯥꯝꯁꯨ ꯃꯨꯟꯅ ꯈꯟꯕꯤꯌꯨ, ꯅꯤꯡꯊꯤꯈꯨꯜ ꯂꯝꯗꯝꯒꯤ ꯈꯨꯡꯒꯪꯁꯤꯡꯗꯗꯤ ꯃꯤꯑꯣꯏ ꯑꯃꯃꯝ ꯅꯤꯡꯊꯧꯅ ꯃꯥꯒꯤ ꯁꯅꯥ ꯀꯣꯅꯨꯡꯒꯤ ꯐꯝꯅꯥꯏꯕ ꯑꯣꯏꯅ ꯍꯥꯞꯄꯤ꯫ ꯑꯗꯨꯕꯨ ꯑꯩꯈꯣꯏꯒꯤ ꯆꯥꯏꯊꯦꯜ ꯈꯨꯡꯒꯪ ꯑꯁꯤꯗꯒꯤꯗꯤ ꯐꯝꯅꯥꯏꯕ ꯍꯥꯞꯇꯦ꯫ ꯐꯝꯅꯥꯏꯕꯗꯤ ꯂꯥꯏꯔꯗꯅ ꯁꯅꯥ ꯀꯣꯅꯨꯡꯒꯤ ꯃꯤꯑꯣꯏ ꯐꯥꯎꯕ ꯑꯣꯏꯍꯟꯗꯦ꯫ ꯍꯤꯔꯝ ꯑꯁꯤꯒꯤ ꯃꯇꯥꯡꯗ ꯑꯩꯈꯣꯏꯅ ꯋꯥꯏ ꯐꯣꯡꯂꯨꯛꯇ꯭ꯔꯕꯁꯨ ꯏꯅꯤꯡꯊꯧꯕꯨ ꯊꯃꯣꯏꯗ ꯋꯥꯔꯧꯗꯨꯅ ꯂꯩꯔꯤ꯫ ꯋꯥꯔꯧꯕ ꯑꯁꯤ ꯀꯣꯛꯇ꯭ꯔꯤꯉꯩ ꯏꯅꯤꯡꯊꯧꯅ ꯑꯃꯨꯛꯁꯨ ꯌꯣꯠ ꯁꯨꯕ ꯑꯩꯈꯣꯏꯗꯒꯤ ꯁꯦꯜ ꯈꯖꯅꯥ ꯂꯧꯅꯅꯕ ꯍꯣꯠꯅꯔꯤ꯫ ꯑꯇꯩ ꯈꯖꯅꯥꯗꯤ ꯑꯩꯈꯣꯏꯁꯨ ꯁꯅꯥ ꯀꯣꯅꯨꯡꯗ ꯊꯤꯔꯤꯗꯅ, ꯑꯗꯨꯕꯨ ꯏꯁꯥꯒꯤ ꯍꯨꯃꯥꯡ ꯃꯃꯜꯅ ꯇꯥꯟꯖꯕ ꯁꯦꯜ ꯑꯁꯤꯒꯤꯗꯃꯛꯇꯗꯤ ꯀꯔꯤꯒꯤ ꯈꯖꯅꯥ ꯊꯤꯗꯧꯔꯤꯕꯅꯣ? ꯑꯇꯩ ꯈꯨꯡꯒꯪꯗ ꯂꯩꯔꯤꯕ ꯁꯤꯟꯃꯤꯁꯤꯡꯁꯤꯒꯗꯤ ꯅꯤꯡꯊꯧꯅ ꯈꯖꯅꯥ ꯊꯤꯍꯟꯗꯦ꯫ ꯆꯥꯏꯊꯦꯜ ꯈꯨꯡꯒꯪꯒꯤ ꯌꯣꯠ ꯁꯨꯕ ꯑꯩꯈꯣꯏ ꯈꯛꯇꯗꯒꯤ ꯀꯔꯤꯒꯤ ꯏꯅꯤꯡꯊꯧꯅ ꯈꯖꯅꯥ ꯄꯥꯝꯕꯤꯔꯤꯕꯅꯣ?" ꯑꯁꯨꯝꯅ ꯊꯣꯞꯄꯅ ꯃꯁꯥꯗ ꯑꯀꯤꯕ ꯑꯃꯠꯇ ꯐꯥꯎꯗ ꯃꯌꯥꯝ ꯃꯥꯡꯗ ꯐꯣꯡꯗꯣꯛꯂꯝꯃꯤ꯫ ꯊꯣꯞꯄꯅ ꯂꯩꯕꯥꯛ ꯅꯤꯡꯊꯧꯒꯤ ꯃꯥꯌꯣꯛꯇ ꯉꯥꯡꯈꯤꯕ ꯋꯥꯍꯩ ꯑꯗꯨ ꯅꯤꯡꯊꯧꯒꯤ ꯅꯥꯀꯣꯡ ꯌꯧꯔꯤ꯫ ꯏꯅꯤꯡꯊꯧ ꯄꯨꯔꯦꯝꯕ ꯑꯃꯗꯤ ꯃꯥꯒꯤ ꯃꯔꯨ ꯑꯣꯏꯕ ꯐꯝꯅꯥꯏꯕꯁꯤꯡꯗꯤ ꯊꯣꯞꯄꯗ ꯁꯤꯡꯗꯨꯅ ꯊꯝꯈ꯭ꯔꯦ꯫ ꯅꯤꯡꯊꯧ ꯄꯨꯔꯦꯝꯕꯅ: "ꯃꯁꯤꯒꯤ ꯊꯣꯞꯄ ꯍꯥꯏꯔꯤꯕ ꯃꯤꯑꯣꯏꯁꯤ ꯑꯣꯟꯊꯣꯛꯅ ꯃꯪꯒ ꯈꯥꯏꯒꯠꯂꯦꯗ꯫ ꯃꯥ ꯀꯔꯤ ꯑꯣꯏꯗꯅ ꯑꯩ ꯏꯊꯛꯇ ꯋꯥ ꯉꯥꯡꯂꯤꯕꯅꯣ?" ꯐꯝꯅꯥꯏꯕꯅ: "ꯂꯩꯕꯥꯛ ꯅꯤꯡꯊꯧꯒꯤ ꯃꯥꯌꯣꯛꯇ ꯂꯩꯕ ꯃꯤꯊꯤꯕꯣꯡ ꯃꯤꯇꯝꯕꯥꯜ ꯍꯥꯏꯕꯗꯨꯅꯤ ꯃꯁꯤ꯫ ꯃꯥꯒꯤ ꯋꯥꯍꯩꯅ ꯆꯥꯏꯊꯦꯜ ꯈꯨꯡꯒꯪꯒꯤ ꯈꯨꯟꯖꯥꯁꯤꯡ ꯂꯣꯏꯅ ꯁꯨꯝꯈ꯭ꯔꯦ꯫ ꯁꯅꯥ ꯀꯣꯅꯨꯡꯗ ꯌꯣꯠ ꯁꯨꯕꯒꯤ ꯈꯖꯅꯥ ꯊꯤꯗꯕ ꯍꯥꯏꯅ ꯃꯈꯣꯏ ꯃꯌꯥꯝꯅ ꯑꯃꯠꯇ ꯑꯣꯏꯅ ꯋꯥꯔꯦꯞꯅꯈ꯭ꯔꯦ꯫ ꯇꯧꯁꯅꯨꯗ, ꯌꯦꯔꯨꯝꯒ ꯅꯨꯡꯒ ꯊꯨꯒꯥꯏꯅꯕꯗ ꯌꯦꯔꯨꯝꯗꯤ ꯃꯆꯦꯠ ꯇꯥꯅ ꯀꯥꯏꯅꯤ ꯍꯥꯏꯕꯁꯤ ꯃꯥ ꯈꯪꯗꯕ ꯁꯥꯏ꯫ ꯁꯤꯗꯒꯤꯗꯤ ꯑꯩꯅ ꯇꯧꯔꯛꯄ ꯌꯦꯡꯉꯨ, ꯇꯟꯖꯥ ꯌꯦꯡꯗꯨꯅ ꯃꯥꯒꯤ ꯃꯊꯛꯇ ꯑꯩꯅ ꯂꯃꯟ ꯁꯣꯏꯗꯅ ꯈꯨꯝꯒꯅꯤ." ꯑꯁꯨꯝꯅ ꯅꯤꯡꯊꯧ ꯄꯨꯔꯦꯝꯕ ꯑꯃꯗꯤ ꯃꯥꯒꯤ ꯐꯝꯅꯥꯏꯕꯁꯤꯡꯅ ꯊꯣꯞꯄꯕꯨ ꯁꯤꯡꯗꯨꯅ ꯊꯝꯈꯤ꯫ ꯃꯇꯝ ꯈꯔ ꯍꯧꯖꯤꯟꯈ꯭ꯔꯦ꯫ ꯁꯅꯥ ꯀꯣꯅꯨꯡꯗ ꯈꯖꯅꯥ ꯊꯤꯕ ꯊꯤꯗꯕ ꯑꯗꯨꯒꯤ ꯋꯥꯐꯝ ꯑꯗꯨ ꯇꯨꯃꯤꯟꯅ ꯂꯩꯁꯤꯟꯈ꯭ꯔꯦ꯫
ꯅꯤꯡꯊꯧ ꯑꯃꯗꯤ ꯐꯝꯅꯥꯏꯕꯁꯤꯡꯅ ꯊꯣꯞꯄꯕꯨ ꯁꯤꯡꯗꯨꯅ ꯂꯩꯈ꯭ꯔꯦ ꯍꯥꯏꯕ ꯋꯥꯐꯝ ꯑꯁꯤꯗꯤ ꯃꯌꯥꯝ ꯋꯥ ꯂꯥꯎꯅꯔꯦ꯫ ꯑꯗꯨꯕꯨ ꯊꯣꯞꯄ ꯍꯧꯖꯤꯛ ꯐꯥꯎꯕ ꯃꯁꯥꯗ ꯑꯀꯤꯕ ꯑꯃꯠꯇ ꯂꯩꯇ꯭ꯔꯤ꯫ ꯑꯁꯨꯝꯕꯒꯤꯗꯃꯛꯇ ꯊꯧꯅꯥ ꯐꯅ ꯂꯦꯞꯂꯤ꯫ ꯇꯥꯟꯖꯥ ꯑꯁꯤꯗ ꯊꯣꯞꯄꯗꯤ ꯍꯦꯟꯅ ꯃꯤꯅ ꯃꯁꯛ ꯈꯪꯕ ꯍꯦꯟꯒꯠꯂꯛꯂꯤ꯫ ꯆꯩꯊꯦꯜ ꯈꯨꯡꯒꯪ ꯑꯗꯨꯗ ꯅꯠꯇꯅ ꯑꯇꯣꯞꯄ ꯈꯨꯡꯒꯪꯁꯤꯡ ꯑꯃꯗꯤ ꯑꯇꯣꯞꯄ ꯂꯩꯕꯥꯛꯁꯤꯡꯗꯒꯤ ꯃꯤꯑꯣꯏꯁꯤꯡꯅ ꯃꯥꯅ ꯁꯥꯕ ꯌꯣꯠꯀꯤ ꯄꯣꯠꯆꯩꯁꯤꯡ ꯌꯥꯝꯅ ꯂꯩꯔꯝꯃꯤ꯫ ꯂꯂꯣꯜ ꯏꯇꯤꯛ ꯇꯧꯕ ꯃꯤꯑꯣꯏꯁꯤꯡꯅꯁꯨ ꯊꯣꯞꯄꯅ ꯁꯥꯕ ꯌꯣꯠꯀꯤ ꯄꯣꯠꯁꯛ ꯅꯠꯇ꯭ꯔꯕꯗꯤ ꯑꯇꯩ ꯃꯤꯑꯣꯏꯁꯤꯡꯅ ꯁꯥꯕꯗꯤ ꯑꯃꯠꯇ ꯄꯥꯝꯅ ꯂꯧꯔꯝꯗꯦ꯫ ꯑꯁꯨꯝꯅ ꯊꯣꯞꯄꯒꯤ ꯄꯣꯠꯇꯃꯛ ꯃꯌꯥꯝꯅ ꯄꯥꯝꯅꯕ ꯑꯗꯨꯗ ꯑꯇꯩ ꯌꯣꯠ ꯁꯨꯕꯁꯤꯡꯗꯣ ꯃꯁꯥꯗ ꯀꯂꯛ ꯈꯟꯕꯟꯕꯅ ꯃꯩ ꯍꯧꯔꯝꯃꯤ꯫ ꯃꯈꯣꯏ ꯃꯕꯨꯛ ꯐꯠꯇꯕ ꯃꯤꯑꯣꯏ ꯈꯔ ꯃꯥꯟꯅꯔꯒ ꯀꯔꯤ ꯀꯔꯝ ꯇꯧꯗꯨꯅ ꯊꯣꯞꯄꯕꯨ ꯅꯝꯊꯨꯁꯤꯒꯦ ꯍꯥꯏꯅ ꯋꯥ ꯈꯟꯅꯔꯝꯃꯤ꯫ ꯊꯣꯞꯄ ꯂꯩꯔꯤꯕ ꯃꯈꯩ ꯑꯩꯈꯣꯏꯅ ꯁꯥꯕ ꯄꯣꯠꯆꯩꯁꯤꯡ ꯌꯥꯝꯅ ꯄꯥꯝꯅ ꯂꯩꯔꯔꯣꯏ꯫ ꯑꯩꯈꯣꯏ ꯁꯦꯜ ꯇꯥꯟꯕ ꯋꯥꯅ ꯊꯣꯛꯂꯅꯤ꯫ ꯑꯗꯨꯅ ꯀꯔꯤ ꯀꯝꯗꯧꯔꯒ ꯊꯣꯞꯄꯕꯨ ꯅꯝꯊꯁꯤꯒꯦ? ꯑꯩꯅ ꯈꯟꯕ ꯑꯃꯈꯛꯇꯤ ꯂꯩ꯫ ꯃꯁꯤ ꯑꯣꯏꯊꯣꯛꯀꯗ꯭ꯔꯥ ꯑꯣꯏꯊꯣꯛꯂꯣꯏꯗ꯭ꯔꯥ ꯅꯤꯡꯖꯤꯡ ꯃꯥꯡꯖꯤꯡꯅꯔꯤꯕꯅꯤꯅꯦ꯫ ꯀꯔꯤ ꯋꯥꯅꯣ ꯍꯥꯏꯒꯗꯁꯤꯅꯦ? ꯍꯦꯔꯥ ꯑꯇꯩ ꯅꯠꯇꯦꯗ꯫ ꯊꯣꯞꯄꯗꯤ ꯍꯥꯟꯅꯗꯒꯤ ꯍꯧꯅ ꯂꯩꯕꯥꯛ ꯅꯤꯡꯊꯧ ꯑꯃꯗꯤ ꯐꯝꯅꯥꯏꯕꯁꯤꯡꯅ ꯃꯈꯣꯏꯒꯤ ꯃꯥꯌꯣꯛꯇ ꯂꯦꯞꯄꯤ ꯍꯥꯏꯗꯨꯅ ꯁꯤꯡꯂꯒ ꯊꯝꯂꯤꯕꯅꯤ꯫ ꯇꯟꯖꯥ ꯆꯥꯕ ꯌꯦꯡꯗꯨꯅ ꯃꯥꯕꯨ ꯂꯃꯟ ꯁꯤꯡꯅꯅꯕ ꯉꯥꯏꯔꯤꯕꯅꯤ꯫ ꯑꯗꯨꯅ ꯑꯩꯈꯣꯏꯅ ꯁꯅꯥ ꯀꯣꯅꯨꯡꯗ ꯆꯦꯄꯥꯎ ꯑꯃ ꯏꯗꯨꯅ ꯄꯤꯈ꯭ꯔꯁꯤ꯫ ꯊꯣꯞꯄꯅ ꯌꯣꯠ ꯁꯨꯕꯗ ꯃꯈꯨꯠ ꯅꯥꯜꯂꯤꯕ, ꯌꯥꯝꯅ ꯍꯩꯁꯤꯡꯂꯤꯕꯁꯦ ꯐꯠꯇ꯭ꯔꯕ ꯂꯥꯏꯒꯤ ꯃꯟꯇ꯭ꯔ ꯑꯃꯗꯤ ꯂꯩꯋꯥ ꯁꯤꯖꯤꯟꯅꯔꯤꯅꯤ ꯍꯥꯏꯔꯁꯤ꯫ ꯍꯥꯟꯅꯗꯒꯤ ꯍꯧꯅ ꯑꯩꯈꯣꯏꯒꯤ ꯅꯤꯡꯊꯤ ꯈꯨꯜ ꯂꯝꯗꯝ ꯑꯁꯤꯗꯤ ꯐꯠꯇ꯭ꯔꯕ ꯂꯥꯏꯒ ꯁꯝꯅꯕ ꯌꯥꯗꯦ꯫ ꯁꯝꯅꯔꯝꯂꯕ ꯊꯣꯛꯂꯕꯗꯤ ꯃꯤꯑꯣꯏ ꯑꯗꯣ ꯑꯍꯛꯄ ꯆꯩꯔꯥꯛ ꯄꯤꯒꯅꯤ ꯍꯥꯏꯔꯤꯕꯗꯨꯅꯤ꯫ ꯑꯗꯨ ꯑꯣꯏꯔꯕꯗꯤ ꯅꯤꯡꯊꯧꯅ ꯃꯣꯏꯅ ꯊꯣꯛꯄ ꯃꯑꯣꯡꯗ ꯊꯣꯞꯄꯕꯨ ꯑꯗꯨꯃꯛ ꯍꯥꯠꯈ꯭ꯔꯁꯅꯤꯅꯦ꯫ ꯍꯣꯏꯅꯦ, ꯅꯪꯅ ꯍꯥꯏꯔꯤꯕꯗꯨ ꯌꯥꯏ꯫ ꯑꯩꯈꯣꯏ ꯃꯁꯦꯜꯗꯤ ꯊꯣꯞꯄꯒ ꯌꯣꯠ ꯁꯨꯃꯤꯟꯅꯕ ꯉꯥꯛꯇꯅꯤ꯫ ꯑꯗꯨꯅ ꯑꯩꯈꯣꯏꯅ ꯍꯥꯏꯔꯛꯄꯗ ꯏꯅꯤꯡꯊꯧꯅꯁꯨ ꯑꯗꯨꯃꯛ ꯊꯥꯖꯒꯅꯤ꯫ ꯐꯔꯦ, ꯑꯗꯨꯗꯤ ꯑꯩꯈꯣꯏ ꯍꯧꯖꯤꯛꯃꯛ ꯆꯦꯄꯥꯎ ꯑꯗꯣ ꯊꯥꯅꯅꯕ ꯇꯧꯔꯁꯤ꯫ ꯑꯁꯨꯝꯅ ꯃꯕꯨꯛ ꯐꯠꯇ꯭ꯔꯕ ꯃꯤꯑꯣꯏꯁꯤꯡꯗꯨ ꯅꯤꯡꯊꯧꯗ ꯆꯦꯄꯥꯎ ꯑꯗꯨ ꯊꯥꯈ꯭ꯔꯦ꯫ ꯆꯦꯄꯥꯎ ꯑꯗꯨ ꯐꯪꯗꯕꯗ ꯅꯤꯡꯊꯧ ꯄꯨꯔꯦꯝꯕ ꯃꯩ ꯍꯧꯅ ꯁꯥꯎꯔꯝꯃꯤ꯫ ꯑꯗꯨꯒ ꯃꯥꯒꯤ ꯑꯊꯣꯏꯕ ꯂꯥꯟꯃꯤ ꯑꯃ ꯀꯧꯗꯨꯅ ꯑꯁꯨꯝꯅ ꯌꯥꯊꯪ ꯄꯤꯔꯝꯃꯤ꯫ ꯍꯌꯦꯡ ꯅꯨꯡꯗꯥꯡ ꯋꯥꯏꯔꯝ ꯑꯣꯏꯁꯤꯜꯂꯛꯄ ꯈꯔ ꯃꯝꯁꯤꯜꯂꯛꯄ ꯑꯗꯨꯋꯥꯏꯗ ꯆꯩꯊꯦꯜ ꯈꯨꯡꯒꯪꯗ ꯆꯠꯇꯨꯅ ꯊꯣꯞꯄ ꯍꯥꯏꯔꯤꯕ ꯃꯤꯑꯣꯏ ꯑꯗꯨꯒꯤ ꯏꯃꯨꯡ ꯃꯅꯨꯡ ꯁꯥꯒꯩ ꯅꯥꯇꯩ ꯇꯨꯝꯅ ꯍꯥꯠꯂꯨꯒꯗꯧꯕꯅꯤ꯫ ꯍꯥꯏꯔꯤꯕ ꯊꯕꯛ ꯑꯁꯤ ꯄꯥꯡꯊꯣꯛꯄꯗ ꯑꯩꯅ ꯅꯪꯕꯨ ꯑꯆꯧꯕ ꯐꯝ ꯑꯃ ꯄꯤꯒꯅꯤ꯫ ꯑꯊꯣꯏꯕ ꯂꯥꯟꯃꯤ ꯀꯥꯡꯕꯅ ꯍꯥꯏꯔꯛꯂꯝꯃꯤ꯫ ꯏꯅꯤꯡꯊꯧꯒꯤ ꯁꯅꯥ ꯌꯥꯊꯪ ꯂꯩꯕꯥꯛ ꯇꯥꯍꯟꯖꯔꯣꯏ꯫ ꯑꯗꯨꯕꯨ ꯅꯅꯥꯏ ꯑꯩ ꯋꯥꯍꯪ ꯑꯃꯇꯪꯗꯤ ꯍꯪꯖꯒꯦ꯫ ꯊꯣꯞꯄꯅ ꯀꯔꯤ ꯑꯍꯦꯟꯕ ꯊꯕꯛ ꯇꯧꯔꯝꯕꯒꯤ ꯃꯥꯒꯤ ꯏꯃꯨꯡ ꯃꯅꯨꯡ ꯁꯥꯒꯩ ꯅꯥꯇꯩ ꯍꯥꯠꯀꯗꯧꯔꯤꯕꯅꯣ? ꯅꯤꯡꯊꯧ ꯄꯨꯔꯦꯝꯕꯅ ꯃꯥꯅ ꯐꯠꯇꯕ ꯂꯥꯏꯒ ꯁꯝꯅꯗꯨꯅ ꯂꯩꯋꯥ ꯂꯧꯏ, ꯑꯔꯥꯟꯕ ꯃꯟꯇ꯭ꯔ ꯁꯤꯖꯤꯟꯅꯩ꯫ ꯑꯁꯤꯒꯨꯝꯕ ꯊꯕꯛ ꯑꯁꯤ ꯑꯩꯈꯣꯏꯒꯤ ꯂꯝꯗꯝꯗ ꯊꯥꯏꯅꯗꯒꯤ ꯍꯧꯅ ꯆꯠꯅꯔꯛꯇꯦ꯫ ꯑꯁꯤꯒꯨꯝꯕ ꯊꯕꯛ ꯇꯧꯔꯝꯕ ꯊꯦꯡꯅꯔꯕꯗꯤ ꯃꯤꯑꯣꯏ ꯑꯗꯨꯗ ꯑꯍꯛꯄ ꯆꯩꯔꯥꯛ ꯄꯤꯐꯝ ꯊꯣꯛꯏ꯫ ꯑꯁꯨꯝꯅ ꯅꯤꯡꯊꯧ ꯑꯗꯨꯅ ꯌꯥꯊꯪ ꯄꯤꯔꯝꯃꯤ꯫ ꯃꯊꯪꯒꯤ ꯅꯨꯃꯤꯠ ꯌꯧꯔꯛꯂꯦ꯫ ꯊꯣꯞꯄꯗꯤ ꯀꯔꯤꯁꯨ ꯈꯪꯕ ꯅꯠꯇꯦ꯫ ꯃꯌꯨꯝꯗ ꯃꯥꯒꯤ ꯅꯨꯄꯤ ꯑꯃꯗꯤ ꯆꯍꯤ 6 ꯈꯛꯇ ꯉꯥꯏꯔꯤꯕ ꯃꯆꯥꯅꯨꯄꯥ ꯑꯗꯨ ꯊꯅꯝꯂꯒ ꯃꯥꯒꯤ ꯌꯣꯠ ꯁꯨꯐꯝ ꯑꯗꯨꯗ ꯌꯣꯠ ꯁꯨꯕ ꯂꯥꯛꯂꯝꯃꯤ꯫ ꯅꯨꯡꯇꯤ ꯅꯨꯃꯤꯠ ꯈꯨꯗꯤꯡꯒꯤ ꯃꯥ ꯑꯌꯨꯛꯇ ꯆꯠꯂꯒ ꯅꯨꯃꯤꯗꯥꯡ ꯍꯜꯂꯛꯄꯅꯤ꯫ ꯑꯗꯨꯅ ꯉꯁꯤꯁꯨ ꯃꯥ ꯅꯨꯡꯗꯥꯡ ꯍꯜꯂꯒꯦ ꯍꯥꯏꯅ ꯈꯜꯂꯝꯃꯤ꯫ ꯁꯣꯝꯗ ꯃꯥꯒꯤ ꯌꯨꯝꯗꯗꯤ ꯑꯣꯟꯊꯣꯛꯄ ꯐꯤꯕꯝ ꯑꯃ ꯑꯣꯏꯈ꯭ꯔꯦ꯫ ꯌꯨꯝꯊꯣꯡꯄꯣꯛ ꯑꯣꯏꯅ ꯂꯩꯖꯔꯤꯕ ꯊꯣꯞꯄꯒꯤ ꯌꯨꯝ ꯑꯗꯨꯗ ꯑꯊꯣꯏꯕ ꯂꯥꯟꯃꯤ ꯀꯥꯡꯕꯅ ꯂꯨꯆꯤꯡꯕ ꯂꯥꯟꯃꯤ ꯇꯦꯡꯀꯣꯜ ꯑꯗꯨꯅ ꯃꯥꯏꯀꯩ 4 ꯀꯣꯏꯁꯤꯟꯈ꯭ꯔꯦ꯫ ꯃꯥꯏꯀꯩ 4ꯃꯛꯇꯒꯤ ꯇꯦꯟ ꯀꯥꯞꯁꯤꯜꯂꯛꯇꯨꯅ ꯌꯨꯝ ꯑꯗꯨꯗ ꯂꯥꯟꯗꯥꯈ꯭ꯔꯦ꯫ ꯊꯥꯡ ꯄꯥꯏꯕ ꯂꯥꯟꯃꯤꯁꯤꯡꯁꯨ ꯌꯨꯝ ꯃꯅꯨꯡ ꯑꯗꯨꯗ ꯆꯪꯁꯤꯟꯈ꯭ꯔꯦ꯫ ꯌꯨꯝꯒꯤ ꯀꯣꯟꯊꯣꯡ ꯑꯗꯨꯗꯒꯤ ꯑꯊꯣꯏꯕ ꯂꯥꯟꯃꯤ ꯀꯥꯡꯕꯅ ꯑꯁꯨꯝꯅ ꯂꯥꯎꯔꯝꯃꯤ꯫ ꯌꯨꯝ ꯃꯅꯨꯡꯗ ꯂꯩꯔꯤꯕ ꯃꯤꯑꯣꯏ ꯈꯨꯗꯤꯡꯃꯛ ꯍꯧꯖꯤꯛꯃꯛ ꯌꯥꯝ ꯊꯨꯅ ꯊꯣꯔꯛꯎ꯫ ꯃꯗꯨ ꯅꯠꯇ꯭ꯔꯕꯗꯤ ꯅꯈꯣꯏꯒꯤ ꯑꯃꯥꯡꯕ ꯑꯣꯏꯒꯅꯤ꯫ ꯆꯦꯟꯒꯦ ꯈꯜꯂꯕꯁꯨ ꯀꯥꯟꯅꯕ ꯂꯩꯔꯣꯏ꯫ ꯃꯥꯏꯀꯩ 4ꯃꯛ ꯂꯥꯟꯃꯤꯅ ꯀꯣꯏꯁꯤꯟꯈ꯭ꯔꯦ꯫ ꯌꯨꯝ ꯃꯅꯨꯡ ꯑꯗꯨꯗ ꯂꯩꯔꯤꯕ ꯃꯃꯥ ꯑꯗꯨꯗꯤ ꯃꯆꯥꯒꯤ ꯈꯟꯕꯗ ꯄꯥꯈꯠꯄꯅ ꯌꯥꯗ꯭ꯔꯦ꯫ ꯃꯥ ꯁꯤꯔꯕꯁꯨ ꯃꯆꯥ ꯑꯗꯨꯗꯗꯤ ꯀꯜꯂꯝꯒꯦ ꯈꯜꯂꯤ꯫ ꯃꯄꯥꯗꯒꯤ ꯀꯥꯞꯁꯤꯜꯂꯛꯂꯤꯕ ꯇꯦꯟꯖꯩꯁꯤꯡ ꯑꯃꯗꯤ ꯂꯥꯟꯃꯤꯁꯤꯡꯒꯤ ꯎꯔꯥꯎ ꯊꯔꯥꯎꯕ ꯃꯈꯣꯜ ꯑꯗꯨꯗ ꯄꯤꯛꯂꯤꯕ ꯑꯉꯥꯡ ꯅꯨꯄꯥ ꯃꯆꯥ ꯑꯗꯨ ꯄꯦꯔꯤ ꯄꯦꯔꯤ ꯇꯧꯔꯝꯃꯤ꯫ ꯊꯦꯡꯊꯔꯕꯗꯤ ꯑꯐꯕ ꯑꯣꯏꯔꯔꯣꯏ ꯈꯜꯂꯗꯨꯅ ꯃꯃꯥ ꯑꯗꯨꯅ ꯃꯆꯥꯅꯨꯄꯥ ꯑꯗꯨ ꯄꯝꯈꯠꯂꯤ꯫ ꯑꯗꯨꯒ ꯎꯄꯨ ꯃꯅꯨꯡꯗ ꯍꯥꯞꯂꯝꯃꯤ꯫ ꯁꯤꯗ ꯂꯩꯌꯨꯀꯣ, ꯀꯩꯝꯇ ꯇꯧꯔꯣꯏ꯫ ꯇꯧꯐꯝ ꯈꯪꯗ꯭ꯔꯕ ꯃꯇꯝꯗ ꯅꯣꯛꯐꯦꯠ ꯇꯧꯅ ꯈꯥꯡꯉꯨꯀꯣ꯫ ꯑꯁꯤ ꯍꯥꯏꯗꯨꯅ ꯃꯃꯥ ꯑꯗꯨꯅ ꯃꯆꯥꯒꯤ ꯆꯤꯟꯕꯥꯜꯒꯤ ꯃꯇꯥꯏ ꯑꯅꯤꯗꯨꯗ ꯈꯖꯤꯛ ꯈꯖꯤꯛ ꯆꯤꯡꯈꯠꯄꯤꯗꯨꯅ ꯅꯣꯛꯐꯦꯠ ꯇꯧꯕ ꯁꯛꯇꯝ ꯎꯍꯜꯂꯤ꯫ ꯃꯆꯥꯅꯨꯄꯥ ꯑꯗꯨꯗꯤ ꯄꯥꯈꯠꯅ ꯃꯃꯥꯗ ꯀꯣꯜꯂꯤ꯫
ꯑꯗꯨꯕꯨ ꯃꯤꯅꯨꯡꯁꯤ ꯍꯩꯇꯅ ꯃꯃꯥ ꯑꯗꯨꯅ ꯃꯆꯥꯅꯨꯄꯥꯗꯨꯕꯨ ꯎꯄꯨ ꯃꯅꯨꯡ ꯑꯗꯨꯗ ꯊꯅꯝꯂꯒ ꯌꯨꯝꯗꯨꯗꯒꯤ ꯊꯣꯛꯈꯤꯔꯝꯃꯤ꯫ ꯃꯃꯥ ꯑꯗꯨꯅ ꯌꯨꯝꯗꯒꯤ ꯃꯄꯥꯟ ꯍꯦꯛ ꯊꯣꯔꯛꯄꯒ ꯀꯔꯣꯝꯗꯒꯤꯅꯣ ꯈꯪꯗ ꯑꯊꯣꯏꯕ ꯂꯥꯟꯃꯤ ꯀꯥꯡꯕꯅ ꯌꯥꯊꯪ ꯄꯤꯗ꯭ꯔꯤꯉꯩꯗ ꯇꯦꯜ ꯑꯃꯅ ꯀꯥꯞꯁꯤꯜꯂꯛꯇꯨꯅ ꯃꯃꯥ ꯑꯗꯨꯕꯨ ꯍꯥꯠꯈꯤꯔꯝꯃꯤ꯫ ꯀꯥꯡꯕ ꯁꯥꯎꯅ ꯂꯧꯔꯝꯃꯤ꯫ "ꯍꯩ, ꯀꯔꯝꯕ ꯍꯥꯏꯕ ꯏꯟꯗꯕ ꯂꯥꯟꯃꯤꯅꯣ ꯑꯩ ꯌꯥꯊꯪ ꯄꯤꯗ꯭ꯔꯤꯉꯩꯗ ꯅꯨꯄꯤ ꯑꯁꯤꯕꯨ ꯍꯥꯠꯂꯤꯕ? ꯍꯥꯏꯕ ꯏꯟꯗꯕ ꯅꯪꯕꯨꯗꯤ ꯁꯅꯥ ꯀꯣꯅꯨꯡ ꯌꯧꯔꯒ ꯑꯩꯅ ꯆꯩꯔꯥꯛ ꯄꯤꯒꯅꯤ." ꯋꯥꯍꯩ ꯑꯗꯨ ꯇꯥꯕꯗ ꯂꯥꯟꯃꯤꯁꯤꯡ ꯑꯗꯨ ꯇꯨꯃꯤꯟ ꯂꯩꯅꯈꯤ꯫ ꯃꯃꯥ ꯁꯤꯈ꯭ꯔꯕ ꯃꯇꯨꯡ ꯀꯥꯡꯕꯒ ꯂꯥꯟꯃꯤ ꯈꯔꯒ ꯌꯨꯝ ꯃꯅꯨꯡ ꯑꯗꯨꯗ ꯆꯪꯂꯛꯇꯨꯅ ꯍꯥꯏꯔꯞ ꯌꯦꯡꯂꯝꯃꯤ꯫ ꯇꯥꯟꯖꯥ ꯆꯥꯅ ꯃꯆꯥꯅꯨꯄꯥ ꯑꯗꯨꯅ ꯎꯄꯨ ꯑꯗꯨꯒꯤ ꯊꯣꯡ ꯑꯗꯨ ꯍꯥꯏꯐꯦꯠ ꯍꯥꯡꯗꯣꯛꯇꯨꯅ ꯌꯦꯡꯂꯛꯄꯒ ꯀꯥꯡꯕꯒ ꯃꯤꯆꯥꯟꯅꯈꯤ꯫ ꯑꯇꯩ ꯂꯥꯟꯃꯤꯁꯤꯡꯗꯨꯅꯗꯤ ꯑꯉꯥꯡ ꯅꯨꯄꯥ ꯃꯆꯥ ꯑꯗꯨꯕꯨ ꯎꯔꯝꯗꯦ꯫ ꯀꯥꯡꯕꯅ ꯂꯥꯟꯃꯤꯁꯤꯡ ꯑꯗꯨꯗ ꯍꯥꯏꯔꯝꯃꯤ, "ꯅꯈꯣꯏꯁꯤꯡ ꯍꯥꯟꯅ ꯆꯠꯂꯝꯃꯨ, ꯑꯩ ꯌꯨꯝ ꯃꯅꯨꯡ ꯑꯁꯤ ꯃꯐꯝ ꯊꯤꯠꯅ ꯌꯦꯡꯂꯒ ꯂꯥꯛꯈꯤ." ꯀꯥꯡꯕꯒꯤ ꯌꯥꯊꯪ ꯐꯪꯂꯕꯗ ꯂꯥꯟꯃꯤꯁꯤꯡ ꯑꯗꯨ ꯌꯨꯝꯗꯨꯗꯒꯤ ꯂꯣꯏꯅ ꯆꯠꯈꯤꯔꯝꯃꯤ꯫ ꯃꯈꯣꯏ ꯍꯦꯛ ꯆꯠꯈꯤꯕꯒ ꯀꯥꯡꯕꯅ ꯎꯄꯨ ꯑꯗꯨ ꯍꯥꯡꯗꯣꯛꯂꯦ, ꯑꯗꯨꯒ ꯃꯅꯨꯡꯗ ꯌꯥꯎꯔꯤꯕ ꯑꯉꯥꯡ ꯑꯗꯨ ꯂꯧꯊꯣꯛꯇꯨꯅ ꯑꯉꯥꯡ ꯑꯗꯨ ꯀꯗꯥꯏꯗ ꯁꯣꯛꯂꯦ ꯍꯥꯏꯅ ꯌꯦꯡꯂꯝꯃꯤ꯫ ꯑꯁꯣꯛ ꯑꯄꯟꯗꯤ ꯑꯃꯠꯇ ꯌꯥꯎꯔꯝꯗꯦ꯫ ꯀꯥꯡꯕꯅ ꯍꯦꯟꯅ ꯅꯨꯡꯁꯤꯔꯤꯕꯗꯤ ꯑꯉꯥꯡ ꯑꯗꯨꯒꯤ ꯃꯁꯝ ꯑꯗꯨ ꯉꯧꯔꯣꯛ ꯉꯧꯕ ꯑꯗꯨꯅꯤ꯫ ꯑꯩ ꯅꯪꯕꯨ ꯄꯨꯗꯨꯅ ꯆꯠꯂꯒꯦ, ꯑꯗꯨꯒ ꯃꯐꯝ ꯆꯥꯅ ꯅꯪꯕꯨ ꯇꯦꯛꯇ ꯀꯥꯏꯗꯅ ꯊꯝꯂꯒꯦ꯫ ꯑꯁꯨꯝꯅ ꯈꯟꯗꯨꯅ ꯀꯥꯡꯕꯅ ꯑꯉꯥꯡ ꯑꯗꯨ ꯄꯨꯗꯨꯅ ꯃꯌꯨꯝꯗꯒꯤ ꯊꯣꯛꯈꯤꯔꯝꯃꯤ꯫ ꯁꯣꯝꯗꯅ ꯊꯣꯞꯄꯁꯨ ꯃꯌꯨꯝꯗ ꯍꯜꯂꯛꯂꯦ, ꯑꯗꯨꯕꯨ ꯃꯥꯒꯤ ꯌꯨꯝ ꯑꯗꯨꯅ ꯄꯨꯝꯇꯦꯛ ꯇꯦꯛꯂꯒ ꯎꯐꯨꯜ ꯋꯥꯏꯐꯨꯜ ꯁꯥꯅ ꯂꯩꯔꯝꯕ ꯑꯗꯨ ꯎꯕꯗ ꯊꯣꯞꯄ ꯈꯣꯡꯂꯩ ꯊꯨꯅ ꯌꯨꯝ ꯑꯗꯨꯗ ꯆꯪꯁꯤꯜꯂꯛꯂꯝꯃꯤ꯫ ꯍꯦꯛ ꯆꯪꯁꯤꯜꯂꯛꯄꯒ ꯎꯔꯦ ꯃꯥꯒꯤ ꯅꯨꯄꯤꯒꯤ ꯑꯁꯤꯕ ꯍꯛꯆꯥꯡ ꯑꯗꯨ ꯎꯕꯗ ꯃꯥ ꯀꯣꯝꯈꯠꯇꯨꯅ ꯀꯞꯄꯤ, ꯊꯃꯣꯏ ꯁꯣꯛꯅ ꯂꯥꯎꯅ ꯈꯣꯡꯅ꯫ "ꯀꯔꯤꯅꯣ ꯇꯧꯔꯝꯂꯤꯕ ꯃꯇꯝ ꯑꯁꯤꯕꯨ? ꯅꯃꯥ ꯅꯆꯥꯗꯤ ꯑꯩꯕꯨ ꯊꯥꯗꯣꯛꯇꯨꯅ ꯆꯠꯂꯕ ꯑꯣꯏꯔꯦ? ꯑꯩꯒꯤ ꯏꯆꯥꯗꯤ ꯀꯗꯥꯏꯗ ꯂꯩꯈ꯭ꯔꯕꯒꯦ? ꯅꯈꯣꯏ ꯑꯅꯤ ꯌꯥꯎꯗꯅ ꯑꯩ ꯀꯔꯝꯅ ꯍꯤꯡꯉꯣ ꯍꯥꯏꯕꯅꯣ?" ꯑꯁꯨꯝꯅ ꯊꯣꯞꯄꯅ ꯀꯞꯄꯒꯤ ꯃꯈꯣꯜ ꯑꯗꯨ ꯂꯥꯞꯅ ꯇꯥꯝꯅ ꯇꯥꯏ꯫ ꯀꯥꯡꯕꯨꯗꯤ ꯇꯥꯔꯕꯁꯨ ꯑꯉꯥꯡ ꯑꯗꯨ ꯄꯨꯗꯨꯅ ꯑꯗꯨꯃꯛ ꯆꯠꯈ꯭ꯔꯦ꯫ ꯑꯉꯥꯡ ꯑꯗꯨ ꯂꯥꯟꯃꯤꯁꯤꯡꯅ ꯎꯔꯕꯗꯤ ꯁꯣꯏꯗꯅ ꯍꯥꯠꯄꯤꯈ꯭ꯔꯅꯤ ꯈꯜꯂꯗꯨꯅ ꯂꯥꯟꯃꯤꯁꯤꯡ ꯑꯗꯨ ꯑꯃꯨꯛ ꯊꯣꯞꯄꯒꯤ ꯃꯌꯨꯝꯗ ꯊꯣꯝꯖꯤꯜꯂꯛꯂꯝꯃꯤ꯫ ꯊꯣꯞꯄꯅ ꯃꯥꯒꯤ ꯅꯨꯄꯤꯒꯤ ꯑꯁꯤꯕ ꯍꯛꯆꯥꯡ ꯀꯣꯜꯂꯤꯕ ꯑꯗꯨꯒꯤ ꯃꯅꯥꯛ ꯆꯪꯁꯤꯜꯂꯛꯂꯦ, ꯑꯗꯨꯒ ꯂꯥꯟꯃꯤꯁꯤꯡꯗꯨꯅ ꯃꯥꯕꯨ ꯐꯥꯈ꯭ꯔꯦ꯫ ꯂꯥꯟꯃꯤ ꯑꯃꯈꯛꯅ ꯊꯣꯞꯄꯒꯤ ꯂꯋꯥꯏꯒꯤ ꯃꯁꯝ ꯑꯗꯨ ꯐꯣꯏꯗꯨꯅ ꯃꯃꯥꯏ ꯑꯗꯨ ꯅꯣꯟꯈꯠꯍꯜꯂꯤ, ꯑꯗꯨꯒ ꯑꯁꯨꯝꯅ ꯍꯥꯏꯔꯛꯂꯝꯃꯤ, "ꯅꯨꯃꯤꯠ ꯊꯤꯠꯅ ꯌꯦꯡꯉꯨ, ꯅꯪꯒꯤ ꯅꯨꯄꯤꯒꯤ ꯑꯁꯤꯕ ꯍꯛꯆꯥꯡ ꯅꯤꯡꯊꯧ ꯄꯨꯔꯦꯝꯕꯒꯤ ꯃꯥꯌꯣꯛꯇ ꯂꯦꯞꯂꯕꯗꯤ ꯃꯗꯨ ꯉꯥꯛꯇꯅꯤ." ꯊꯣꯞꯄ ꯃꯌꯥ ꯀ꯭ꯔꯛ ꯆꯤꯛꯅ ꯂꯥꯟꯃꯤꯁꯤꯡ ꯑꯗꯨꯗ ꯌꯦꯡꯉꯤ꯫ "ꯉꯁꯤꯗꯤ ꯅꯣꯏꯒꯤ ꯃꯇꯝ ꯑꯣꯏꯔꯦ, ꯑꯗꯨꯕꯨ ꯑꯩꯒꯤꯁꯨ ꯃꯇꯝ ꯂꯥꯛꯈꯤꯅꯤ꯫ ꯃꯇꯝ ꯑꯗꯨꯗ ꯑꯩꯅ ꯀꯝꯗꯧꯅ ꯅꯈꯣꯏꯒꯤ ꯃꯊꯛꯇ ꯂꯃꯟ ꯈꯨꯝꯒꯦ ꯍꯥꯏꯕꯗꯣ ꯅꯨꯃꯤꯠ ꯄꯤꯔꯤ ꯌꯦꯡꯉꯨ ꯑꯩ." ꯑꯁꯨꯝ ꯇꯧꯅ ꯂꯥꯟꯃꯤꯁꯤꯡ ꯑꯗꯨꯅ ꯊꯣꯞꯄꯕꯨ ꯐꯨꯗꯨꯅ ꯄꯨꯔꯛꯂꯦ ꯁꯅꯥ ꯀꯣꯅꯨꯡꯗ꯫ ꯋꯥꯌꯦꯜ ꯕꯤꯆꯥꯔ ꯇꯧꯔꯦ꯫ ꯊꯣꯞꯄꯒꯤ ꯃꯊꯛꯇ ꯃꯔꯥꯜ ꯀꯌꯥ ꯁꯤꯔꯦ꯫ ꯐꯠꯇꯕ ꯂꯥꯏꯗꯒꯤ ꯂꯩꯋꯥ ꯂꯧꯕꯒꯤ ꯃꯟꯇ꯭ꯔ ꯁꯤꯖꯤꯟꯅꯕꯅꯤ, ꯑꯗꯨꯒ ꯃꯔꯨ ꯑꯣꯏꯅ ꯅꯤꯡꯊꯧ ꯄꯨꯔꯦꯝꯕꯒꯤ ꯃꯥꯌꯣꯛꯇ ꯂꯦꯞꯄꯒꯤ ꯃꯔꯥꯜꯒꯤ ꯃꯇꯨꯡ ꯏꯟꯅ ꯊꯣꯞꯄꯕꯨ ꯃꯝꯂꯕ ꯁꯨꯛꯂꯕ ꯄꯤꯛꯂꯕ ꯀꯩꯁꯨꯝꯁꯪ ꯑꯃꯗ ꯊꯝꯂꯝꯃꯤ꯫ ꯃꯥꯒꯤ ꯃꯁꯥ ꯄꯨꯝꯕꯁꯨ ꯂꯥꯟꯃꯤꯁꯤꯡꯅ ꯐꯨꯈꯤꯕꯒꯤ ꯗꯥꯛꯐꯝꯇꯅ ꯊꯜꯂꯤ, ꯑꯗꯨꯒ ꯃꯈꯨꯠ ꯃꯈꯣꯡ ꯑꯅꯤꯃꯛꯁꯨ ꯆꯥꯎꯔꯕ ꯌꯣꯠꯂꯤ ꯑꯃꯅ ꯄꯨꯟꯁꯤꯜꯂꯝꯃꯤ꯫ ꯃꯝꯂꯕ ꯀꯩꯁꯨꯝꯁꯪ ꯑꯗꯨꯗ ꯊꯣꯞꯄ ꯃꯇꯣꯝꯇ ꯂꯩꯔꯝꯃꯤ꯫ ꯃꯃꯥꯏ ꯇꯞꯅ ꯅꯣꯟꯈꯠꯂꯛꯇꯨꯅ ꯌꯦꯡꯕꯗ ꯎꯔꯦ ꯃꯥꯒꯤ ꯃꯈꯨꯠ ꯃꯈꯣꯡ ꯑꯅꯤꯃꯛ ꯄꯨꯟꯁꯤꯟꯗꯨꯅ ꯊꯝꯂꯤꯕ ꯌꯣꯠꯂꯤ ꯑꯗꯨꯗ ꯃꯥꯒꯤ ꯃꯃꯤꯡ ꯊꯣꯞꯄ ꯍꯥꯏꯅ ꯏꯔꯤ꯫ ꯈꯪꯂꯦ, ꯃꯥꯒꯤ ꯃꯈꯨꯠꯃꯛꯅ ꯁꯥꯈꯤꯕ ꯌꯣꯠꯂꯤꯅꯤ ꯍꯥꯏꯕ꯫ ꯃꯥꯅ ꯁꯦꯝꯖ ꯁꯥꯖꯈꯤꯕ ꯄꯣꯠꯁꯛ ꯑꯗꯨꯅ ꯍꯧꯖꯤꯛꯇꯤ ꯃꯥꯕꯨ ꯁꯦꯝꯕꯤꯔꯤꯕ ꯃꯄꯨ ꯃꯥꯕꯨ ꯐꯥꯖꯤꯟ ꯄꯨꯁꯤꯟꯗꯨꯅ ꯊꯝꯕꯤꯈ꯭ꯔꯦ꯫ ꯊꯣꯞꯄ ꯃꯊꯃꯣꯏꯗ ꯌꯦꯛꯇꯨꯅ ꯊꯝꯈꯤ ꯅꯤꯡꯊꯧ ꯄꯨꯔꯦꯝꯕ ꯑꯃꯗꯤ ꯃꯥꯒꯤ ꯂꯥꯟꯃꯤꯁꯤꯡ꯫ "ꯅꯈꯣꯏꯒꯤꯁꯨ ꯃꯇꯝ ꯁꯣꯏꯗꯅ ꯂꯥꯛꯈꯤꯅꯤ." ꯁꯣꯝꯗ ꯑꯊꯣꯏꯕ ꯂꯥꯟꯃꯤ ꯀꯥꯡꯕꯅ ꯑꯉꯥꯡ ꯑꯗꯨ ꯄꯨꯔꯛꯂꯦ, ꯑꯗꯨꯒ ꯃꯥꯒ ꯃꯁꯛ ꯃꯨꯟꯅ ꯈꯪꯅꯕ ꯐꯝꯅꯥꯏꯕ ꯑꯃꯒꯤ ꯃꯅꯥꯛꯇ ꯂꯥꯛꯇꯨꯅ ꯃꯥꯅ ꯑꯁꯨꯝꯅ ꯍꯥꯏꯔꯝꯃꯤ, "ꯏꯄꯥ, ꯉꯁꯥꯏ ꯑꯩꯅ ꯊꯣꯞꯄ ꯈꯣꯏꯗꯒꯤ ꯍꯜꯂꯛꯄꯗ ꯑꯉꯥꯡ ꯑꯁꯤ ꯂꯝꯕꯤꯗ ꯃꯇꯣꯝꯗ ꯆꯠꯂꯒ ꯂꯩꯔꯝꯕ ꯊꯦꯡꯅꯕꯅꯤ, ꯑꯗꯨꯒꯤ ꯏꯄꯥꯗ ꯋꯥꯐꯝ ꯑꯃ ꯍꯧꯗꯣꯛꯆꯒꯦ ꯍꯥꯏꯗꯅ ꯄꯨꯔꯛꯄꯅꯤ." "ꯀꯔꯤ ꯋꯥꯅꯣ ꯍꯥꯏꯌꯨ ꯇꯥꯁꯤ." "ꯑꯉꯥꯡ ꯑꯁꯤ ꯍꯦꯛ ꯌꯦꯡꯕ ꯃꯇꯝꯗ ꯑꯆꯝꯕ ꯑꯉꯥꯡ ꯃꯥꯟꯗꯦ, ꯃꯁꯦꯛ ꯃꯉꯥꯜ ꯊꯣꯛꯀꯗꯕ ꯑꯉꯥꯡ ꯃꯥꯜꯂꯤ꯫ ꯑꯗꯨꯅ ꯏꯄꯥꯜꯅ ꯁꯤꯜꯂꯒ ꯑꯉꯥꯡ ꯑꯁꯤ ꯁꯅꯥ ꯀꯣꯅꯨꯡꯗ ꯄꯨꯗꯨꯅ ꯃꯥꯒꯤ ꯆꯥꯅꯕ ꯂꯝꯕꯤ ꯑꯃꯗ ꯆꯠꯈꯤꯅꯕ ꯍꯣꯠꯅꯕꯤꯁꯤꯔꯣ?" "ꯍꯣꯏꯅꯦꯍꯦ, ꯑꯉꯥꯡ ꯑꯁꯤ ꯃꯁꯛꯁꯨ ꯑꯣꯟꯊꯣꯛꯅ ꯐꯖꯈ꯭ꯔꯦ,
Masam masina horok ngoradana. Magi mamingbo kari koba. Angang aduna taplap khumi. Tu thauba kawe. Ishudi mingsu phajai. Masaksu phajakreda. Phare phare. Ipuga punna nang hayengdi sanakun chasiko. Aduga nakhoi kanasu leijadraba angangsinggi leifam amada ipuna nangbu lehelagi. Asunna kangbuna tu thaubabu ipal aduda sinarami. Aduga ipal aduna sinduna angang adu mama mapa kanasu leijadraba angangsinggi leifam amada thamlami. Hairiba angangsinggi leifam adu sanakunungi hek maningda leiba ching adugi matolda sabani. Mafam aduda leiriba angangsing adu ningthau purembagi lanmi singna wari zat isilaga kai kaino oida padaba wa kaya ama hairaga angangsing adu themgani. Aduga ningthau purembagi achanma manai oinana bohonagani. Lanmi singduna angangsing adu dasumna hairami. Mama mapa sagai natai amadi machil manau singna hundoklam macha habise khwaidagi laibak thiba misakni. Makhoina noibu hundoklam mibado nakhoi se moina nungsidre. Nakhoi se darkar oidre. Sikhrabasu yare haina khanbagini. Adubu nakhoigidamakta aikhoi leri. Nakhoigidamakta ningthau puremba leri. Aikhoina amadi ningthau purembana nakhoibu mahai masing tambigani. Chak pijagani mirak tilhangani. Madugi mamal oina nakhoi pumnamakna ningthau purembagi manai oigadabani. Mana haibi yagadabani. Magidamakta lepgadabani. Asumna lanmi singna nungti numit khudingi angangsing aduda wari kaya sabadagi angangsing adu tapna mapungning onkiduna ningthau purembabu isorga pangkakumna khankirami. Matamdi asum hauzinki hajikti tu thauba pukak chawri chahi 12-13 harakli. Asukkuiba matam asi ma angang mayangi reifam aduda leiduna magi haukraba punsi adu kauthopa ngamnanabu honai. Adubu kautholage khanna kaubadi sungum ngamdi. Magi mama aduna mabu upu manungda thamlamba thodok adu ningsingduna adumak leiri. Tu thauba mapukningda khali. Numit aduda aigi imana aibo upu manungda thamlam. Ai tomda leiba kiraduna imado kole. Adubu imana aibo minungsi haitana upu manungda adumak thamlamnaga mati chatkre. Magi thawai hingnanaba mati chenkre. Aibo mafam aduda thamlamlaga. Ima makna aibu sirasanu matagumna pamaduda thamlamani. Adubu haibak phabana aigi thawa hingore. Gasidi ai iningthau purembagi sanakonungda le. Hingbagi mamal yaurodraba kanagi khallagi hingluni khalamba aigi punsi. Gasidi iningthau puremba amadi magi lanmi singna aibu hingnabagi wakhak pokhale. Punsi chupagi oina iningthau puremba amadi magi lanmi singi laman tonduna leyoragani aibudi. Asumna purembagi wakhalda jab yungduna leiki tu thauba. Mana asingba wari khangdabana magi mama bulan lauki. Adugi sumathakta mabu kanbirakhiba misagadu kanano ma hojik phabo masak khangdre. Adubu tu thaubana angang mayamgi leifam aduda leiribadu magi nungaibadi oide. Onthopa punsi mahing amade hingi. Angangsinggi leifam aduda leiriba makhoigini haibada kanasu leitraba angangsing adubu mayamna pidonba haina kaurami. Ayuk nungthilgi matamda pidonba hairaga khangnaba angangsingsi ningthau purembagi lanmi singna thabak awaba mayam ama suhalami. Ising sokhale chak thonghali. Sangol singhalli. Leibak su tawhali. Aduga langi oiba mahai masing kaya ama su tambirami. Nungdangi matamdana angangsing adu magi kada tumhalami. Adumna pidon bahariga khangnaba angangsing adu yamna wana naitom tana hinglami. Adubu tu thaubagidi magi ka adugi manungda magi marup ahum khaka loinana lerami. Uchi macha ama sendrang ama amadi haudong macha amaga loinana tu thauba yamna penthokpa punsi amada mafam aduda lerami. Nungdang khudingi tu thaubana magi marup ahum maduda magi nungaitaba pendaba sauningba mayam adugi matangda makhoida wari. Makhoi ahumsu tu thaubana wari liringai tu thaubada munna yengi. Marol thotrabasu munna tabugumna tawri. Tu thaubagi wari singadu. Honaba kanba tu thaubani mafam aduda leiminariba angangsinggi maraktagi tu thaubana haisingba lausing leiba amadi langi mahai khwaidagi haiba oi.
Maram aduna lammisingda natana ningthau purembana masana fauba tuthobada thagatpa phongdoklami. Nakhoi mayam ase langi mahaidi adumak haire adubu mayam maraktagi khwaidagi haibadi tuthobana oiri. Tengi hiramdasu thangi hiramdasu tagi hiramdasu tuthobu yoba kanamata yaudriko. Tuthobadi adukki matik makhut masa haisinglabani na khara leiraga madi sana konungi achauba lanmi emo oikragani. Aduga noide mafam masida minai dauna adumak lehoba tabani. Tuthobagi matau tamune tuthoba dauna langi mai hayune. Asumna lanmi singda natana ningthau purembana fauba tuthobabu thagatpa aduda mafam aduda leiriba angang singnati tuthobada kalak khaman poklami. Nongma numit amadi mabuk phattaba makhoi angang ani ahum punsinaduna asumna wa ama khanai. Tuthobase yamna nushide idi. Mana dangi mahai hejaraga lanmi singna aikhoida oina jeri. Aidi mase hatuklasirana khalini. Madi langi mahaida aikhoidagi heiba yamna hel. Aduna aikhoina ma hatringaida ma noina khoi hatkini. Ado phone natrasu lona lummaga ma hatpadi yaidana. Yaye ado kamaina hatse hainu. Ado bro hore nungdangne magi kaduda mana changdringe aikhoina hana changlaga lolase. Aduga mana tumkrakanda muana mamai mensilaga hatuksi. Hoi adudi aikoi thabakse khara thuna loisilase. Asuna mabuk phattaba makhoi ahum adu wari sanarami. Nungdangi matam yausalakli. Makhoi ahum hana tuthobagi kada tumina changkre. Ka adugi manungda uchi sendrang amadi haudong macha ama leiramba aduda makhoi ahumna kalakpoi khamanboi tuthobagi marup ahum adu hatupirami. Aduga makhoi ahumsu kachin amada lolami. Ngahak leiraga tuthoba magi ka adu changaklami. Magi marup ahumgi thawai yaudraba hakchangna magi phamung mathakta taduna leiriba adu ubada tuthoba changsiduna kolaga kapi. Maro amukta di hogolo. Se amukta hogolo. Ai lakle hogolo. Nakhoi ahumgi chananaba aina purakle. Asimna tuthobana magi marup ahumgi asiba hakchang adu kolaga kaplingai kachin adudagi phatraba ngang ahum maduna noklaga karim kathainaduna haireklami. Usi haiside mabu loiriba mapu adugi lanthum chathokpani. Senrang asina haibi inda bocheni. Aduga haudong masa sina asomba jibani. Tuthoba nangdi inintho purembana machinna thagatchabagi wani. Nangdi minai nang sidabagi nangi sa ahumse aikhoina hapani. Wahi adu tabada tuthoba mamit adu imu ngangsilakli. Kudak adu dama wakhal khantaba ngamkhidri. Asawbana mabu angawbo ohenki. Kudak adu da tuthobana angang ahum adu yamna thina purami. Makhoi ahumma masado ingakta ngairi aduga gyan samata takhidri. Ngahak leiraga ningthau puremba yauna lanmi sing mafam aduda sensilaktuna khamdoi. Asawbana paraloi mairigumna chaklaba tuthoba phathanaba hotnabada awabu oi. Kona thangna tuthobabu mayam changduna khamdoklaga tumina famhali. Tilliba mayam adu ningthau purembana kariwa hairipa khorangna ngairi. Gyan manglaba angang ahum aduda yengduna ningthau purembana sauna hairami. Masa sonba mingonda kalak yengthiba phawba angang ahum ase hingna mai thako mafam masila makhoigi leifam leite. Wahi adu tabada tuthoba pakhatli. Mangonda karamba jirak pirakani thamoi nik law. Adubu angakpani. Ningthau purembana tuthobagi makokta tablapna nungsina nanthabiduna sumna hairami. Tuthoba nangi thauna aina thakale. Asuk sonba makhoibo nangni loisinkiba sei aikhoigi laibak phabani. Tuthoba wangangdi tumina lepi. Wa haifam khangdi. Amuk yengi. Mabuk phatraba angang ahum madugi hakchangna taraga leiriba adu. Kayada sonkrabana makhoise. Ma matomtaga lambabada asuk thina sokpa. Haigeng lanfamdaga oirabadi yeknabagi sagol makhol tabada matomta wanthakidoba mali. Tuthoba nofet tawna khomi. Hoi ningthau. Makhoidi asonba jibani. Umang amada akan manong sana asonba jiba hatpagumna. Makhoi umak aina roshinbani. Ningthau purembana tuthobagi makokta taplap nanthabiduna laisona masole.
ꯑꯍꯦꯟ ꯕꯂꯛꯇꯒꯤ ꯈ꯭ꯋꯥꯏꯗꯒꯤ ꯍꯦꯜꯂꯕ ꯑꯀꯟ ꯕꯂꯛꯇꯒꯤ ꯈ꯭ꯋꯥꯏꯗꯒꯤ ꯀꯜꯂꯕ ꯄꯤꯕꯤꯔꯣ ꯅꯪꯒꯤ ꯊꯧꯖꯥꯜ ꯅꯆꯥ ꯑꯣꯏꯕ ꯃꯉꯣꯟꯗ ꯌꯦꯛꯅꯕ ꯄꯨꯝꯕ ꯃꯥꯏꯊꯤꯕ ꯄꯤꯅꯅꯕ ꯊꯧꯅꯥ ꯄꯤꯕꯤꯔꯣ ꯅꯆꯥ ꯃꯉꯣꯟꯗ ꯃꯥꯕꯨ ꯑꯊꯣꯏꯕ ꯂꯥꯟꯃꯤ ꯑꯣꯏꯍꯟꯕꯤꯌꯨ ꯆꯨ ꯑꯁꯨꯝꯅ ꯅꯤꯡꯊꯧ ꯄꯨꯔꯦꯝꯕꯅ ꯂꯥꯏꯁꯣꯟ ꯑꯗꯨ ꯁꯣꯟꯕ ꯍꯦꯛ ꯂꯣꯏꯕꯒ ꯈꯪꯍꯧꯗꯅ ꯇꯨꯊꯧꯕꯒꯤ ꯃꯃꯤꯠ ꯑꯅꯤꯗ ꯃꯉꯥꯜ ꯑꯃ ꯊꯣꯔꯛꯈꯤ ꯅꯤꯡꯊꯧ ꯄꯨꯔꯦꯝꯕꯅ ꯊꯥꯡ ꯑꯃ ꯇꯨꯊꯧꯕꯗ ꯄꯤꯔꯝꯃꯤ ꯅꯪꯒꯤꯗꯃꯛ ꯑꯩꯅ ꯄꯤꯕ ꯈꯨꯗꯣꯜꯅꯤ ꯊꯥꯡ ꯑꯁꯤꯒꯤ ꯃꯄꯥꯅ ꯅꯪꯁꯤ ꯃꯥꯏꯊꯤꯕ ꯃꯁꯛ ꯈꯪꯗꯕ ꯃꯤꯁꯛ ꯍꯥꯏꯕꯗꯨ ꯑꯣꯏꯌꯨꯀꯣ ꯑꯁꯨꯝꯅ ꯊꯧꯖꯥꯜ ꯑꯃꯒ ꯂꯣꯏꯅꯅ ꯄꯤꯔꯝꯕ ꯊꯥꯡ ꯑꯗꯨ ꯇꯨꯊꯧꯕꯅ ꯅꯤꯡꯊꯧ ꯄꯨꯔꯦꯝꯕꯗꯒꯤ ꯂꯧꯍꯧꯏ ꯆꯍꯤꯗꯤ ꯑꯁꯨꯝ ꯑꯁꯨꯝ ꯍꯧꯖꯤꯟꯈꯤ ꯍꯧꯖꯤꯛꯇꯤ ꯇꯨꯊꯧꯕ ꯄꯥꯈꯪ ꯃꯄꯨꯡ ꯐꯥꯔꯤ ꯅꯤꯡꯊꯧ ꯄꯨꯔꯦꯝꯕꯅ ꯌꯥꯕ ꯑꯆꯥꯟꯕ ꯃꯅꯥꯏ ꯑꯣꯏꯈ꯭ꯔꯦ ꯁꯅꯥ ꯀꯣꯅꯨꯡꯗ ꯐꯝ ꯑꯆꯧꯕ ꯄꯥꯏꯗꯨꯅ ꯅꯨꯡꯉꯥꯏꯕ ꯄꯨꯟꯁꯤ ꯃꯍꯤꯡ ꯑꯃꯗ ꯍꯤꯡꯕ ꯍꯧꯔꯛꯂꯤ ꯅꯤꯡꯊꯧ ꯄꯨꯔꯦꯝꯕꯅ ꯇꯧ ꯍꯥꯏꯕ ꯊꯕꯛ ꯈꯨꯗꯤꯡꯁꯨ ꯇꯨꯊꯧꯕꯅ ꯂꯣꯏꯅ ꯄꯥꯡꯊꯣꯛꯂꯝꯃꯤ ꯅꯣꯡꯃ ꯅꯨꯃꯤꯠ ꯑꯃꯗꯤ ꯅꯤꯡꯊꯧ ꯄꯨꯔꯦꯝꯕꯅ ꯇꯨꯊꯧꯕꯕꯨ ꯃꯥꯒꯤ ꯃꯅꯥꯛꯇ ꯀꯧꯗꯨꯅ ꯑꯁꯨꯝꯅ ꯍꯥꯏꯔꯝꯃꯤ ꯊꯥꯏꯅ ꯃꯇꯝ ꯑꯃꯗ ꯑꯩꯒꯤ ꯑꯊꯣꯏꯕ ꯂꯥꯟꯃꯤ ꯑꯃꯈꯛ ꯂꯩꯔꯝꯃꯤ ꯃꯥꯒꯤ ꯃꯃꯤꯡ ꯀꯥꯡꯕ ꯍꯥꯏꯅ ꯀꯧꯕꯅꯤ ꯑꯩꯅ ꯃꯥꯕꯨ ꯌꯥꯝꯅ ꯂꯨꯅ ꯆꯥꯅ ꯅꯨꯡꯁꯤꯅ ꯇꯧꯕꯅꯤ ꯑꯗꯨꯕꯨ ꯃꯥ ꯆꯍꯤ 3 ꯐꯥꯔꯛꯂꯦ ꯑꯩꯒꯤ ꯁꯅꯥ ꯀꯣꯅꯨꯡꯗ ꯂꯥꯛꯇꯕ ꯃꯥ ꯃꯐꯝ ꯈꯪꯗꯅ ꯂꯣꯠꯈ꯭ꯔꯦ ꯅꯨꯃꯤꯠ 10ꯅꯤꯒꯤ ꯃꯅꯨꯡꯗ ꯃꯥꯕꯨ ꯅꯪꯅ ꯑꯩꯒꯤ ꯏꯅꯥꯛꯇ ꯄꯨꯔꯛꯎ ꯐꯒꯅꯤ ꯅꯤꯡꯊꯧ ꯑꯁꯨꯝꯅ ꯇꯨꯊꯧꯕꯅ ꯅꯤꯡꯊꯧ ꯄꯨꯔꯦꯝꯕꯒꯤ ꯌꯥꯊꯪ ꯃꯇꯨꯡ ꯏꯟꯅ ꯀꯥꯡꯕ ꯊꯤꯕ ꯂꯥꯛꯂꯝꯃꯤ ꯅꯨꯃꯤꯠ 8ꯅꯤ ꯆꯪꯅ ꯃꯥ ꯀꯥꯡꯕꯕꯨ ꯊꯤꯔꯛꯂꯝꯃꯤ ꯑꯗꯨꯕꯨ ꯀꯣꯟꯅ ꯊꯪꯗ ꯀꯥꯡꯕꯗꯤ ꯎꯃꯪ ꯑꯃꯒꯤ ꯃꯅꯨꯡꯗ ꯃꯇꯣꯝꯇ ꯂꯥꯏ ꯅꯤꯡꯗꯨꯅ ꯂꯩꯔꯝꯂꯦ ꯑꯊꯣꯏꯕ ꯂꯥꯟꯃꯤ ꯑꯩꯒ ꯄꯨꯟꯅ ꯁꯅꯥ ꯀꯣꯅꯨꯡꯗ ꯆꯠꯂꯁꯤ ꯏꯅꯤꯡꯊꯧꯅ ꯅꯪꯕꯨ ꯉꯥꯏꯍꯧꯔꯤ ꯅꯤꯡꯊꯧ ꯑꯃ ꯑꯣꯏꯕꯗ ꯃꯇꯤꯛ ꯆꯥꯗꯕ ꯁꯨꯞꯅꯪ ꯁꯥꯁꯣꯟ ꯇꯧꯕ ꯃꯤꯅꯨꯡꯁꯤ ꯈꯪꯗꯕ ꯃꯤꯁꯛ ꯑꯃꯅ ꯅꯤꯡꯊꯧ ꯑꯣꯏꯅ ꯄꯥꯟꯕ ꯃꯐꯝꯗꯨꯗ ꯑꯩ ꯂꯩꯅꯤꯡꯗꯦ ꯑꯗꯨꯃꯥꯏꯅ ꯍꯥꯏꯕꯤꯒꯅꯨ ꯑꯊꯧꯕ ꯂꯥꯟꯃꯤ ꯏꯅꯤꯡꯊꯧ ꯄꯨꯔꯦꯝꯕꯗꯤ ꯃꯥꯂꯦꯝ ꯑꯁꯤꯗ ꯈ꯭ꯋꯥꯏꯗꯒꯤ ꯃꯇꯤꯛ ꯃꯊꯧꯅꯥ ꯂꯩꯕ ꯏꯅꯤꯡꯊꯧꯅꯤ ꯅꯪꯒꯤ ꯑꯁꯦꯡꯕ ꯋꯥꯔꯤ ꯈꯪꯂꯕꯗꯤ ꯅꯪꯅ ꯍꯥꯏꯔꯤꯕ ꯑꯗꯨ ꯍꯩꯔꯝꯗꯕꯁꯨ ꯌꯥꯏ ꯑꯩꯒꯤ ꯀꯔꯝꯕ ꯋꯥꯔꯤ ꯅꯪꯒꯤ ꯍꯧꯈ꯭ꯔꯕ ꯄꯨꯟꯁꯤ ꯋꯥꯔꯤ ꯑꯊꯣꯏꯕ ꯂꯥꯟꯃꯤ ꯅꯪꯅ ꯑꯩꯒꯤ ꯋꯥꯔꯤ ꯈꯪꯂꯕꯗꯤ ꯑꯩꯉꯣꯟꯗ ꯃꯌꯦꯛ ꯁꯦꯡꯅ ꯂꯤꯕꯤꯌꯨ ꯑꯩ ꯈꯪꯅꯤꯡꯕꯅ ꯈꯧꯔꯥꯡꯂꯦ ꯑꯩꯒꯤ ꯊꯃꯣꯏꯗ ꯃꯇꯝ ꯀꯨꯏꯅꯗꯒꯤ ꯆꯥꯛꯇꯨꯅ ꯂꯥꯛꯂꯤꯕ ꯃꯩꯔꯤ ꯑꯁꯤ ꯅꯪꯅ ꯑꯃꯨꯛꯇ ꯃꯨꯊꯠꯄꯤꯌꯨ ꯑꯁꯨꯝꯅ ꯇꯨꯊꯧꯕꯅ ꯊꯃꯣꯏ ꯁꯦꯡꯅ ꯍꯥꯏꯖꯔꯕ ꯑꯗꯨꯗ ꯀꯥꯡꯕꯅꯁꯨ ꯅꯨꯃꯤꯠ ꯑꯗꯨꯗ ꯊꯣꯛꯈꯤꯕ ꯊꯧꯗꯣꯛ ꯄꯨꯝꯕ ꯇꯨꯊꯧꯕꯗ ꯑꯃꯠꯇ ꯆꯤꯊꯗꯅ ꯂꯣꯏꯅ ꯂꯤꯊꯣꯛꯂꯝꯃꯤ ꯋꯥꯔꯤ ꯑꯗꯨ ꯇꯥꯔꯕꯗ ꯇꯨꯊꯧꯕ ꯍꯦꯟꯅ ꯊꯃꯣꯏ ꯁꯣꯛꯂꯤ ꯃꯈꯣꯜ ꯊꯣꯛꯅ ꯀꯞꯂꯛꯂꯝꯃꯤ ꯑꯩꯒꯤ ꯏꯃꯥꯕꯨ ꯑꯁꯨꯛ ꯀꯨꯏꯕ ꯃꯇꯝ ꯑꯁꯤ ꯃꯆꯥ ꯑꯩꯅ ꯀꯌꯥꯗ ꯂꯥꯟꯅ ꯈꯜꯂꯨꯔꯤꯕꯅꯣ ꯃꯆꯥ ꯑꯩꯒꯤ ꯄꯨꯟꯁꯤ ꯀꯟꯅꯅꯕ ꯍꯥꯏꯗꯨꯅ ꯏꯃꯥꯅ ꯑꯩꯕꯨ ꯎꯄꯨ ꯃꯅꯨꯡꯗ ꯂꯣꯠꯇꯨꯅ ꯊꯝꯂꯝꯕꯀꯣ ꯑꯗꯨꯒ ꯃꯥꯗꯤ ꯐꯠꯇ꯭ꯔꯕ ꯅꯤꯡꯊꯧ ꯄꯨꯔꯦꯝꯕꯒꯤ ꯂꯥꯟꯃꯤꯁꯤꯡꯒꯤ ꯃꯈꯨꯠꯇ ꯊꯋꯥꯏ ꯊꯥꯈ꯭ꯔꯕ ꯑꯩꯕꯨ ꯄꯣꯛꯄ ꯏꯄꯥꯅ ꯍꯧꯖꯤꯛ ꯀꯩꯁꯨꯝꯁꯪ ꯑꯗꯨꯗ ꯂꯩꯍꯧꯔꯤꯕ ꯑꯩꯒꯤ ꯏꯃꯨꯡꯕꯨ ꯃꯆꯦꯠ ꯃꯆꯦꯠ ꯇꯥꯍꯜꯂꯤꯕ ꯐꯠꯇ꯭ꯔꯕ ꯅꯤꯡꯊꯧ ꯄꯨꯔꯦꯝꯕ ꯅꯪꯕꯨꯗꯤ ꯑꯩꯅ ꯁꯣꯏꯗꯅ ꯂꯃꯟ ꯈꯨꯝꯒꯅꯤ ꯑꯩꯒꯤ ꯏꯃꯥ ꯍꯥꯠꯈꯤꯕ ꯑꯃꯗꯤ ꯑꯩꯒꯤ ꯏꯄꯥꯕꯨꯅ ꯑꯁꯨꯛ ꯀꯨꯏꯕ ꯃꯇꯝꯁꯤ ꯀꯩꯁꯨꯝꯁꯪꯗ ꯊꯝꯕꯒꯤ ꯂꯃꯟ ꯑꯩꯅ ꯁꯣꯏꯗꯅ ꯈꯨꯝꯒꯅꯤ ꯀꯞꯄ ꯇꯣꯛꯂꯣ ꯇꯨꯊꯧꯕ ꯑꯗꯨꯒꯤ ꯃꯍꯨꯠ ꯀꯩꯁꯨꯝꯁꯪ ꯑꯗꯨꯗ ꯆꯪꯗꯨꯅ ꯅꯪꯒꯤ ꯑꯄꯣꯛꯄ ꯅꯄꯥ ꯑꯗꯨꯕꯨ ꯂꯣꯟꯅ ꯄꯨꯗꯨꯅ ꯊꯣꯔꯛꯎ ꯑꯗꯨꯒ ꯃꯐꯝ ꯑꯁꯤꯗ ꯂꯥꯛꯎ ꯃꯗꯨꯒꯤ ꯃꯇꯨꯡ ꯅꯤꯡꯊꯧ ꯄꯨꯔꯦꯝꯕꯒꯤ ꯃꯊꯛꯇ ꯀꯔꯝꯅ ꯂꯃꯟ ꯈꯨꯝꯁꯤꯒꯦ ꯈꯟꯅꯔꯁꯤ ꯍꯣꯏ ꯑꯩ ꯁꯣꯏꯗꯅ ꯏꯄꯥꯕꯨ ꯄꯨꯔꯛꯂꯒꯦ ꯅꯨꯡꯗꯥꯡ ꯑꯗꯨꯗ ꯇꯨꯊꯧꯕ ꯁꯅꯥ ꯀꯣꯅꯨꯡꯗ ꯍꯟꯈ꯭ꯔꯦ ꯑꯗꯨꯒ ꯑꯆꯤꯛꯄ ꯑꯁꯦꯡꯕ ꯇꯟꯖꯥ ꯌꯦꯡꯗꯨꯅ ꯀꯩꯁꯨꯝꯁꯪꯗꯒꯤ ꯃꯥꯒꯤ ꯃꯄꯥ ꯏꯕꯨꯡꯉꯣ ꯊꯣꯛꯄ ꯄꯨꯗꯨꯅ ꯂꯣꯟꯅ ꯊꯣꯔꯛꯂꯒ ꯀꯥꯡꯕꯒꯤ ꯃꯅꯥꯛꯇ ꯂꯥꯛꯂꯝꯃꯤ ꯀꯥꯡꯕꯒꯤ ꯃꯅꯥꯛ ꯌꯧꯔꯕꯗ ꯃꯄꯥ ꯃꯆꯥ ꯁꯛ ꯈꯪꯅꯔꯤ ꯀꯥꯡꯕꯅ ꯍꯥꯟꯅ ꯋꯥꯔꯤꯗꯨ ꯊꯣꯛꯄꯗ ꯂꯤꯊꯣꯛꯂꯤ ꯋꯥꯔꯤ ꯈꯪꯂꯕꯗ ꯃꯄꯥ ꯃꯆꯥ ꯀꯣꯟꯅꯗꯨꯅ ꯀꯞꯃꯤꯟꯅꯩ ꯃꯇꯝ ꯁꯥꯡꯅ ꯀꯥꯏꯅꯔꯨꯔꯕ ꯑꯃꯨꯛ ꯍꯟꯅ ꯎꯅꯅꯤ ꯊꯥꯖꯔꯨꯗ꯭ꯔꯕ ꯃꯄꯥ ꯃꯆꯥ ꯑꯅꯤꯒꯤ ꯃꯇꯧꯗ ꯀꯥꯡꯕꯁꯨ ꯀꯞꯂꯤ ꯁꯣꯝꯗ ꯁꯅꯥ ꯀꯣꯅꯨꯡꯗꯁꯨ ꯊꯣꯛꯄ ꯀꯥꯡꯕ ꯑꯃꯗꯤ ꯇꯨꯊꯧꯕ ꯃꯈꯣꯏ ꯑꯍꯨꯝꯒꯤ ꯄꯥꯎ ꯌꯧꯈ꯭ꯔꯦ ꯄꯥꯎ ꯑꯗꯨ ꯇꯥꯕꯗ ꯊꯣꯏꯅ ꯍꯦꯟꯅ ꯁꯥꯎꯔꯕ ꯅꯤꯡꯊꯧ ꯄꯨꯔꯦꯝꯕꯅ ꯑꯁꯨꯝꯅ ꯌꯥꯊꯪ ꯄꯤꯈꯤ ꯃꯤꯠꯁꯤꯕꯨ ꯃꯤꯇꯝꯕꯥꯜ ꯉꯥꯛꯇꯅꯤ ꯍꯨꯏꯅꯥꯎ ꯆꯧꯅꯕ ꯌꯣꯛꯂꯒ ꯃꯄꯨ ꯆꯤꯛꯏ ꯍꯥꯏꯕꯗꯣ ꯊꯣꯛꯂꯤꯗꯣ ꯑꯩꯉꯣꯟꯗ ꯂꯥꯟꯃꯤꯁꯥ ꯍꯧꯖꯤꯛꯃꯛ ꯎꯃꯪ ꯑꯗꯨꯗ ꯆꯠꯅꯅꯕ ꯊꯧꯔꯥꯡ ꯇꯧ ꯊꯤꯜꯂꯕꯅꯤ ꯑꯁꯨꯝꯅ ꯅꯤꯡꯊꯧ ꯄꯨꯔꯦꯝꯕꯅ ꯌꯥꯊꯪ ꯄꯤꯔꯤ ꯈꯨꯗꯛ ꯑꯗꯨꯗ ꯅꯤꯡꯊꯧ ꯄꯨꯔꯦꯝꯕ ꯂꯥꯟꯃꯤ ꯀꯌꯥꯒ ꯂꯣꯏꯅꯅ ꯎꯃꯪ ꯑꯗꯨꯗ ꯂꯥꯛꯂꯤ ꯃꯈꯣꯏ ꯂꯥꯛꯄꯒꯤ ꯁꯥꯍꯨꯝ ꯀꯥꯡꯕꯅ ꯐꯪꯂꯤ
ꯃꯈꯣꯏ ꯑꯍꯨꯝꯁꯨ ꯃꯁꯥ ꯃꯁꯥꯒꯤ ꯈꯨꯠꯂꯥꯏ ꯄꯥꯏꯗꯨꯅ ꯁꯦꯝ ꯁꯥꯈ꯭ꯔꯦ꯫ ꯎꯃꯪ ꯑꯗꯨꯗ ꯑꯀꯟꯕ ꯂꯥꯟ ꯑꯃ ꯁꯣꯛꯅꯩ꯫ ꯂꯥꯟꯗ ꯂꯝꯕꯥ ꯂꯩꯇ꯭ꯔꯕ ꯇꯨꯊꯧꯕ, ꯀꯥꯡꯕ ꯑꯃꯗꯤ ꯊꯣꯞꯄ ꯃꯈꯣꯏ ꯑꯍꯨꯝꯒ ꯃꯥꯌꯣꯛꯅꯕꯗ ꯅꯤꯡꯊꯧ ꯄꯨꯔꯦꯝꯕꯒꯤ ꯂꯥꯟꯃꯤ ꯂꯣꯏꯅ ꯁꯤꯈ꯭ꯔꯦ꯫ ꯍꯧꯖꯤꯛꯇꯤ ꯅꯤꯡꯊꯧ ꯄꯨꯔꯦꯝꯕ ꯈꯛꯇ ꯉꯥꯏꯍꯧꯔꯦ꯫ ꯀꯥꯡꯕꯅ ꯏꯅꯤꯡꯊꯧꯒꯤ ꯃꯥꯌꯣꯛꯇ ꯂꯩꯕ ꯃꯤꯕꯨ ꯃꯤꯅꯨꯡꯁꯤ ꯈꯪꯗ ꯍꯥꯠꯅꯅꯕ ꯍꯣꯠꯅꯈꯤꯕ ꯑꯗꯨꯒꯤ ꯃꯍꯩ ꯍꯧꯖꯤꯛꯇꯤ ꯐꯪꯕ ꯇꯥꯔꯦ꯫ ꯅꯪꯅ ꯂꯨꯅ ꯇꯧꯖꯕ ꯇꯨꯊꯧꯕ ꯀꯅꯥꯅꯣ ꯃꯁꯛ ꯈꯪꯅꯕ꯭ꯔꯥ? ꯇꯨꯊꯧꯕꯅ ꯑꯩꯒꯤ ꯃꯤꯡ ꯇꯨꯊꯧꯕ, ꯅꯪꯒꯤ ꯃꯥꯌꯣꯛꯇ ꯂꯩꯈꯤꯕ ꯊꯧꯅꯥ ꯐꯔꯕ ꯊꯣꯞꯄꯒꯤ ꯃꯆꯥꯅꯨꯄꯥ ꯇꯨꯊꯧꯕ꯫ ꯑꯩꯕꯨ ꯃꯃꯥ ꯃꯄꯥ ꯀꯥꯏꯅꯔꯕ ꯃꯆꯥ ꯑꯣꯏꯍꯟꯈꯤꯕ ꯃꯤꯁꯛ ꯑꯗꯣ ꯅꯍꯥꯛ ꯑꯣꯏꯔꯝꯂꯦ꯫ ꯄꯥꯕꯨꯡꯕꯨꯁꯨ ꯅꯪꯅ ꯃꯔꯥꯜ ꯄꯤꯁꯤꯟꯗꯨꯅ ꯆꯍꯤ ꯁꯥꯡꯅ ꯀꯩꯁꯨꯝꯁꯪꯗ ꯊꯝꯂꯝꯕ, ꯏꯃꯥꯕꯨꯁꯨ ꯃꯤꯅꯨꯡꯁꯤ ꯂꯩꯇꯅ ꯍꯥꯠꯍꯟꯈꯤꯕ꯫ ꯍꯧꯖꯤꯛꯇꯤ ꯃꯗꯨꯒꯤ ꯂꯃꯟ ꯈꯨꯝꯂꯅꯤ꯫ ꯂꯩꯕꯥꯛꯀꯤ ꯃꯄꯤ ꯃꯄꯥ ꯑꯃ ꯑꯣꯏꯔꯕꯗꯤ ꯃꯤꯅꯨꯡꯁꯤ ꯂꯩꯕ ꯇꯝꯃꯨ꯫ ꯁꯤꯟꯃꯤ ꯑꯩꯈꯣꯏꯒꯤ ꯏ ꯆꯨꯞꯂꯒ ꯅꯪꯒꯤ ꯂꯩꯕꯥꯛꯁꯦ ꯆꯥꯎꯈꯠꯂꯛꯀꯅꯤ ꯍꯥꯏꯔꯕꯗꯤ ꯆꯨꯞꯄꯨ ꯌꯥꯏ꯫ ꯑꯗꯨꯕꯨ ꯂꯥꯏꯔꯕ ꯑꯩꯈꯣꯏꯒꯤ ꯍꯨꯃꯥꯡ ꯃꯃꯜ ꯑꯗꯣ ꯈꯖꯤꯛꯇ ꯑꯣꯏꯔꯕꯁꯨ ꯈꯪꯕꯤꯔꯝꯃꯕꯗꯤ ꯉꯁꯤ ꯏꯄꯥ ꯏꯆꯥꯅ ꯑꯋꯥꯕ ꯃꯥꯌꯣꯛꯅꯔꯤꯕꯁꯦ ꯃꯥꯌꯣꯛꯅꯔꯝꯗꯕꯁꯨ ꯌꯥꯏ꯫ ꯍꯧꯖꯤꯛꯇꯤ ꯃꯇꯝ ꯍꯦꯟꯈ꯭ꯔꯦ꯫ ꯑꯁꯤ ꯍꯥꯏꯗꯨꯅ ꯊꯣꯞꯄꯅ ꯊꯥꯡꯁꯥꯡ ꯑꯃ ꯄꯥꯏꯗꯨꯅ ꯆꯦꯟꯁꯤꯜꯂꯒ ꯅꯤꯡꯊꯧ ꯄꯨꯔꯦꯝꯕꯒꯤ ꯃꯉꯛ ꯀꯛꯈꯤ꯫